ꯃꯌꯥꯝꯒꯤꯗꯃꯛꯇ ꯑꯃꯨꯛ ꯂꯥꯛꯆꯔꯦ. ꯉꯁꯤꯗꯤ ꯏꯆꯝ ꯆꯝꯅ ꯃꯁꯔꯨꯝ ꯁꯃꯣꯁꯥ ꯈꯔ ꯍꯧꯖꯔꯛꯀꯦ. ꯑꯗꯨꯒ ꯃꯁꯔꯨꯝꯗ ꯊꯥꯛꯅꯕ ꯁꯤꯁꯤꯅ ꯑꯇꯥꯅꯤ, ꯑꯗꯨꯒ ꯁꯤ ꯑꯅꯤꯁꯤꯅ ꯃꯩꯗꯥꯅꯤ. ꯑꯗꯨꯒ ꯘꯤ ꯈꯔꯁꯤꯒ ꯁꯦꯝꯃꯒ ꯑꯩ ꯃꯁꯔꯨꯝ ꯁꯃꯣꯁꯥ ꯍꯥꯎꯅ ꯏꯆꯝ ꯆꯝꯅ ꯍꯧꯖꯔꯛꯀꯦ ꯃꯌꯥꯝ. ꯃꯇꯨꯡꯗ ꯑꯃꯨꯛ ꯃꯤꯠꯌꯦꯡ ꯇꯥꯃꯤꯟꯅꯁꯤ, ꯉꯥꯏꯍꯥꯛ ꯉꯥꯏꯃꯤꯟꯅꯁꯤ ꯃꯌꯥꯝ. ꯃꯌꯥꯝ ꯃꯩꯗꯥ ꯈꯔ ꯍꯥꯞꯆꯤꯟꯖꯔꯛꯀꯦ. ꯑꯗꯨꯒ ꯑꯇꯥ ꯈꯔꯒ ꯍꯩꯖꯤꯟꯖꯔꯛꯀꯦ. ꯁꯤꯁꯨ ꯃꯌꯥꯝ ꯃꯩꯗꯥꯅꯤꯀꯣ ꯃꯌꯥꯝ. ꯃꯌꯥꯝ ꯕ꯭ꯂꯦꯛ ꯁꯣꯜ ꯈꯔꯒ ꯍꯥꯞꯆꯤꯟꯖꯔꯛꯀꯦ. ꯃꯌꯥꯝ ꯑꯖꯣꯏꯟ ꯈꯤꯇꯪꯒ ꯍꯥꯞꯆꯤꯟꯖꯒꯦ, ꯃꯅꯝ ꯅꯨꯡꯁꯤꯅꯕ, ꯆꯥꯕꯗꯁꯨ ꯁꯤꯅꯁꯨ ꯍꯥꯎꯏ. ꯊꯨꯝ ꯈꯔꯒ ꯍꯥꯞꯆꯤꯟꯖꯒꯦ ꯃꯌꯥꯝ. ꯉꯁꯥꯏꯒꯤ ꯃꯔꯣꯏ ꯃꯄꯥꯡ ꯀꯩꯀꯩꯗꯣ ꯍꯥꯞꯆꯤꯟꯖꯔꯦ. ꯑꯗꯨꯒ ꯑꯩ ꯉꯥꯏꯍꯥꯛ ꯇꯣꯠꯈꯥꯏꯖꯔꯦ. ꯑꯗꯨꯒ ꯍꯧꯖꯤꯛ ꯘꯤ ꯈꯔꯒ ꯑꯃꯨꯛ ꯍꯩꯖꯤꯟꯖꯒꯦ ꯃꯌꯥꯝ. ꯑꯗꯨꯒ ꯇꯣꯠꯈꯥꯏꯖꯔꯛꯈꯤꯒꯦꯀꯣ ꯃꯌꯥꯝ. ꯁꯨꯃꯥꯏꯅ ꯃꯃꯨꯠ ꯐꯥꯅ ꯈꯥꯏꯒꯗꯕꯅꯤꯀꯣ ꯃꯌꯥꯝ. ꯇꯣꯠꯅꯒꯗꯕꯅꯤ ꯁꯨꯃꯥꯏꯅ, ꯑꯗꯨꯅ ꯇꯣꯠꯈꯥꯏꯅꯒꯗꯕꯅꯤ. ꯃꯌꯥꯝꯇꯨ ꯌꯦꯡꯕꯤꯌꯣ, ꯑꯩꯈꯣꯏꯒꯤ ꯈꯨꯠꯅ ꯀꯟꯅ ꯄꯥꯏꯁꯟꯕ ꯃꯇꯝꯗ ꯁꯨꯃꯥꯏꯅ ꯅꯤꯡꯈꯥꯏꯗ꯭ꯔꯕ ꯃꯌꯥꯝ. ꯑꯗꯨ ꯑꯣꯏꯔꯗꯤꯅꯦꯀꯣ ꯃꯌꯥꯝ, ꯁꯤ ꯍꯣꯔꯦꯟ ꯀꯩꯒꯨꯝꯕ ꯊꯥꯎꯗ ꯍꯥꯞꯄ ꯇꯥꯎꯔꯛꯄ ꯃꯇꯝꯗꯁꯨ ꯃꯅꯨꯡ ꯊꯤꯠꯅ ꯃꯨꯜꯂꯅꯤ, ꯑꯗꯨꯒ ꯍꯥꯎꯁꯨ ꯍꯥꯎꯔꯅꯤ. ꯑꯗꯨꯒ ꯀꯩꯒꯨꯝꯕ ꯃꯅꯨꯡ ꯊꯤꯠꯅ ꯑꯩꯈꯣꯏꯒꯤ ꯊꯤꯠꯍꯧꯗꯕ ꯇꯥꯔꯕꯗꯤ ꯃꯌꯥꯝ, ꯃꯅꯨꯡꯗꯁꯨ ꯃꯨꯟꯁꯨ ꯃꯨꯜꯂꯔꯣꯏ, ꯑꯗꯨꯒ ꯍꯥꯎꯁꯨ ꯍꯥꯎꯔꯔꯣꯏ. ꯑꯗꯨꯒ ꯁꯤꯅ ꯑꯩꯈꯣꯏꯒꯤ ꯖ꯭ꯋꯥꯏ ꯂꯥꯏꯔꯒꯁꯨ ꯍꯥꯎꯗꯣꯏꯕ ꯃꯌꯥꯝ. ꯃꯇꯨꯡꯗ ꯎꯠꯆꯔꯛꯀꯦ ꯃꯌꯥꯝ. ꯃꯌꯥꯝꯇꯨ ꯁꯨꯃꯥꯏꯅ ꯇꯧꯒꯗꯕꯅꯤꯀꯣ ꯃꯌꯥꯝꯇꯨ. ꯑꯃꯨꯛꯀꯒ ꯎꯠꯆꯔꯛꯀꯦ ꯇꯨ ꯁꯨꯃꯥꯏꯅ. ꯑꯗꯨ ꯃꯌꯥꯝ ꯁꯨꯃꯥꯏꯅ ꯇꯧꯗ꯭ꯔꯗꯤ ꯃꯌꯥꯝ, ꯑꯩꯈꯣꯏꯒꯤ ꯃꯅꯨꯡ ꯊꯤꯠꯅ ꯁꯨꯃꯥꯏꯅ ꯃꯨꯟꯅ ꯃꯦꯠꯇ꯭ꯔꯗꯤ ꯃꯌꯥꯝ, ꯑꯩꯈꯣꯏꯒꯤ ꯇꯣꯠꯇ꯭ꯔꯗꯤ ꯃꯌꯥꯝ, ꯑꯩꯈꯣꯏꯒꯤ ꯇꯟ ꯍꯧꯕꯒꯤ ꯇꯥꯏꯞꯇ ꯑꯩꯈꯣꯏꯒꯤ ꯎꯏ ꯂꯥꯎꯔꯒ ꯍꯥꯎꯁꯨ ꯍꯥꯎꯔꯣꯏ ꯃꯌꯥꯝ. ꯑꯗꯨꯅ ꯁꯨꯃꯥꯏꯅ ꯊꯥꯎ ꯍꯩꯔꯒ ꯃꯃꯨꯠ ꯇꯥꯅ ꯀꯩꯅꯣ ꯇꯧꯒꯗꯕꯅꯤ, ꯇꯣꯠꯀꯗꯕꯅꯤꯀꯣ ꯃꯌꯥꯝ. ꯑꯗꯨ ꯑꯣꯏꯔꯗꯤ ꯍꯥꯎꯁꯨ ꯍꯥꯎꯗꯣꯏꯅꯤ ꯃꯌꯥꯝ. ꯃꯌꯥꯝ ꯉꯁꯥꯏꯒꯤꯗꯣ ꯂꯣꯏꯔꯦ. ꯑꯗꯨꯅ ꯑꯩ ꯃꯦꯔꯤꯅꯦꯠ ꯉꯥꯏꯍꯥꯛ ꯇꯧꯔꯒ ꯃꯈꯨꯝ ꯈꯨꯝꯖꯤꯜꯂꯒ ꯉꯥꯏꯍꯥꯛ ꯊꯝꯖꯒꯦ. ꯑꯗꯨꯒ ꯉꯁꯥꯏꯒꯤ ꯁꯤ ꯃꯌꯥꯝꯁꯦ ꯑꯃꯨꯛ ꯉꯧꯊꯣꯛꯆꯔꯛꯀꯦꯀꯣ ꯃꯌꯥꯝ. ꯑꯩꯅ ꯍꯥꯞꯆꯔꯤꯕ ꯊꯥꯎꯁꯦ ꯃꯌꯥꯝ ꯔꯤꯐꯥꯏꯟꯅꯤꯀꯣ ꯃꯌꯥꯝ. ꯁꯨꯝꯕ ꯑꯆꯥꯄꯣꯠ ꯁꯃꯣꯁꯥꯒꯨꯝꯕ ꯀꯩꯒꯨꯝꯕ ꯍꯧꯕꯁꯤꯗꯤ ꯃꯌꯥꯝ, ꯑꯩꯈꯣꯏꯒꯤ ꯊꯥꯎ ꯑꯆꯥꯕꯅ ꯍꯧꯕꯤꯒꯅꯨ, ꯔꯤꯐꯥꯏꯟꯅ ꯍꯧꯕꯤꯌꯨ ꯃꯌꯥꯝ. ꯑꯗꯨꯅ ꯌꯥꯝꯅ ꯍꯥꯎꯕꯅꯤ ꯃꯌꯥꯝ. ꯉꯥꯏꯍꯥꯛꯇꯪ ꯉꯧꯖꯈꯤꯒꯦ. ꯍꯣꯔꯦꯟ ꯑꯃꯨꯛ ꯑꯩ ꯁꯤ ꯈꯔ ꯍꯥꯞꯆꯤꯟꯖꯒꯦ, ꯎꯠꯆꯈꯤꯒꯦ ꯃꯌꯥꯝ. ꯆꯅꯝ ꯀꯩꯀꯩ ꯍꯥꯞꯆꯔꯦ, ꯁꯤꯡꯒ ꯆꯅꯝꯒ. ꯑꯗꯨꯒ ꯑꯃꯨꯛ ꯑꯣꯠꯈꯥꯏꯖꯒꯦ. ꯑꯗꯨꯒ ꯑꯃꯨꯛ ꯎꯠꯆꯔꯛꯀꯦꯀꯣ ꯃꯌꯥꯝ. ꯑꯆꯥꯄꯣꯠ ꯁꯨꯃꯥꯏꯅ ꯍꯧꯕꯁꯤꯗꯤ ꯃꯔꯣꯏꯁꯦ ꯌꯥꯝꯅ ꯃꯨꯟꯅ ꯉꯧꯕꯁꯨ ꯍꯥꯎꯕ ꯋꯥꯠꯂꯦ. ꯑꯗꯨꯅ ꯖꯤꯔꯥ ꯄꯥꯎꯗꯔ ꯈꯔ ꯍꯥꯞꯆꯤꯟꯖꯔꯦ. ꯐꯗꯤꯒꯣꯝ ꯑꯁꯨꯕ ꯈꯔꯒ ꯍꯥꯞꯆꯤꯟꯖꯔꯦ. ꯃꯣꯔꯣꯛ ꯑꯇꯦꯛꯄ ꯈꯔ ꯊꯥꯗꯖꯒꯦ ꯃꯌꯥꯝ. ꯑꯗꯨꯒ ꯃꯁꯔꯨꯝ ꯑꯃꯨꯛ ꯍꯥꯞꯆꯤꯟꯖꯔꯒꯦ ꯃꯌꯥꯝ. ꯑꯗꯨꯒ ꯒꯖꯔꯁꯦ ꯍꯥꯟꯅ ꯃꯃꯥꯡꯗꯒꯤ ꯍꯥꯞꯆꯤꯟꯕꯁꯦ ꯍꯥꯎꯇꯦ. ꯍꯣꯔꯦꯟ ꯃꯁꯔꯨꯝꯁꯦ ꯈꯔ ꯃꯨꯟꯊꯔꯛꯄ ꯑꯗꯨꯋꯥꯏꯗ ꯍꯥꯞꯆꯤꯟꯖꯔꯛꯀꯦ ꯃꯌꯥꯝ. ꯁꯤ ꯉꯥꯏꯍꯥꯛ ꯈꯤꯇꯪ ꯉꯧꯔꯛꯈꯤꯒꯦ. ꯑꯗꯨꯒ ꯑꯃꯨꯛ ꯎꯠꯆꯔꯛꯀꯦꯀꯣ ꯃꯌꯥꯝ. ꯊꯨꯝ ꯈꯤꯇꯪꯒ ꯆꯥꯏꯁꯤꯟꯖꯒꯦ ꯃꯌꯥꯝ. ꯍꯥꯏꯕꯗꯤ ꯍꯥꯟꯅ ꯁꯨꯃꯥꯏꯅ ꯈꯔ ꯆꯥꯏꯁꯤꯟꯕꯁꯦ ꯃꯌꯥꯝ, ꯑꯩꯈꯣꯏꯒꯤ ꯃꯅꯨꯡ ꯆꯪꯉꯒ ꯍꯥꯎꯋꯦ. ꯑꯗꯨꯅꯅꯤ ꯃꯌꯥꯝ. ꯃꯁꯔꯨꯝꯁꯦ ꯃꯨꯟꯖꯜꯂꯛꯑꯦ. ꯒꯖꯔ ꯈꯔꯒ ꯍꯥꯞꯆꯤꯟꯖꯒꯦ. ꯇꯤꯜꯍꯧ ꯈꯔꯒ ꯍꯥꯞꯆꯤꯟꯖꯔꯦ. ꯑꯝꯇꯒ ꯑꯣꯠꯈꯥꯏꯖꯈꯤꯒꯦꯀꯣ ꯃꯌꯥꯝ. ꯃꯣꯔꯣꯛ ꯁꯥꯅ ꯆꯥꯅꯤꯡꯉꯗꯤ ꯃꯣꯔꯣꯛ ꯑꯗꯨꯝ ꯆꯥꯏꯁꯜꯂꯨ, ꯀꯩꯁꯨ ꯀꯥꯏꯗꯦ. ꯑꯗꯨꯕꯨ ꯑꯩꯗꯤ ꯁꯥꯅ ꯆꯥꯅꯤꯡꯕꯅꯤꯅ ꯃꯣꯔꯣꯛꯁꯦ ꯈꯔ ꯆꯥꯏꯁꯤꯟꯖꯒꯦ ꯃꯌꯥꯝ. ꯉꯁꯥꯏ ꯊꯨꯝ ꯈꯔ ꯍꯥꯞꯆꯤꯟꯖꯩ. ꯑꯗꯨꯒꯤ ꯃꯇꯨꯡꯗ ꯒꯖꯔ ꯍꯥꯞꯄꯒꯤ ꯈꯔ ꯆꯝꯒꯅꯤ. ꯑꯗꯨꯅ ꯊꯨꯝ ꯈꯔ ꯆꯥꯏꯁꯤꯟꯖꯔꯦ ꯃꯌꯥꯝ. ꯑꯗꯨ ꯉꯥꯏꯍꯥꯛ ꯑꯣꯠꯈꯥꯏꯖꯈꯤꯒꯦ ꯃꯌꯥꯝ. ꯁꯣꯌꯥ ꯁꯣꯁ ꯈꯤꯇꯪꯒ ꯍꯥꯞꯆꯤꯟꯖꯒꯦ. ꯑꯗꯨꯒ ꯇꯣꯃꯦꯇꯣ ꯀꯦꯆꯞꯀ ꯈꯔ ꯍꯥꯞꯆꯤꯟꯖꯒꯦ ꯃꯌꯥꯝ. ꯑꯗꯨꯒ ꯎꯠꯆꯔꯛꯀꯦ ꯃꯌꯥꯝ. ꯇꯣꯃꯦꯇꯣ ꯀꯦꯆꯞ ꯈꯔꯒ ꯍꯥꯞꯆꯤꯟꯖꯔꯛꯀꯦ. ꯑꯣꯠꯈꯥꯏꯖꯔꯛꯀꯦ ꯃꯌꯥꯝ. ꯑꯃꯨꯛ ꯃꯌꯥꯝ ꯃꯨꯜꯂꯦ. ꯑꯗꯨꯅ ꯐꯗꯤꯒꯣꯝ ꯊꯥꯛꯆꯤꯟꯖꯔꯒ ꯑꯣꯠꯈꯥꯏꯔꯒ ꯂꯣꯏꯁꯤꯟꯖꯔꯒꯦ ꯃꯌꯥꯝ. ꯍꯣꯔꯦꯟ ꯑꯃꯨꯛ ꯎꯠꯆꯔꯛꯀꯦ ꯃꯌꯥꯝ. ꯇꯟꯁꯦ ꯇꯛꯄ ꯂꯣꯏꯖꯔꯦ. ꯑꯗꯨꯒ ꯁꯨꯃꯥꯏꯅ ꯇꯪꯈꯥꯏ ꯇꯥꯔꯒ ꯀꯩꯅꯣ ꯇꯧꯖꯔꯛꯀꯗꯕꯅꯤ, ꯍꯥꯞꯀꯗꯕꯅꯤ. ꯑꯗꯨ ꯀꯣꯟꯅ ꯑꯩ ꯎꯠꯆꯔꯛꯑꯒꯦ ꯃꯌꯥꯝ. ꯃꯌꯥꯝ ꯌꯦꯡꯕꯤꯌꯨ. ꯁꯨꯃꯥꯏꯅ ꯑꯩꯈꯣꯏꯒꯤ ꯁꯃꯣꯁꯥ ꯑꯩꯈꯣꯏꯒꯤ ꯈꯨꯠꯊꯦꯛ, ꯑꯗꯒꯤ ꯏꯁꯤꯡ ꯁꯨꯃꯥꯏꯅ ꯏꯁꯤꯡꯁꯦ ꯈꯔ ꯇꯩꯕꯤꯒꯗꯕꯅꯤꯀꯣ ꯃꯌꯥꯝ. ꯑꯗꯨꯒ ꯁꯨꯃꯥꯏꯅ ꯅꯠꯅꯕꯅꯤꯀꯣ ꯃꯌꯥꯝ ꯍꯥꯏꯁꯦ. ꯁꯨꯃꯥꯏꯅ ꯇꯧꯒꯗꯕ ꯃꯌꯥꯝ.
ꯑꯗꯨꯒ ꯁꯨꯃꯥꯏꯅ ꯄꯥꯏꯔꯅꯤ ꯑꯗꯨꯒ ꯑꯩꯈꯣꯏꯅ ꯉꯁꯥꯏ ꯉꯧꯖꯈꯤꯕ ꯀꯩꯅꯣꯗ ꯃꯌꯥꯝꯁꯦ ꯁꯤꯃꯨꯛ ꯍꯥꯞꯆꯤꯟꯒꯗꯕ ꯃꯌꯥꯝꯗꯨ ꯔꯥꯎꯟꯁꯦ ꯁꯨꯃꯥꯏꯅ ꯏꯁꯤꯡ ꯌꯥꯝꯅꯁꯨ ꯇꯩꯁꯟꯕ ꯌꯥꯗꯦꯀꯣ ꯃꯌꯥꯝꯗꯨ ꯁꯨꯃꯥꯏꯅ ꯇꯩꯁꯜꯂꯒ ꯁꯨꯃꯥꯏꯅ ꯊꯦꯛꯆꯜꯂꯛꯀꯗꯕꯅꯤꯀꯣ ꯃꯌꯥꯝꯗꯨ ꯁꯨꯃꯥꯏꯅ ꯑꯗꯨꯒ ꯁꯤꯗ ꯑꯗꯨꯝ ꯂꯣꯏꯔꯦ ꯃꯌꯥꯝ ꯁꯨꯃꯥꯏꯅ ꯁꯦꯠ ꯇꯥꯔꯗ꯭ꯔꯥ ꯁꯤ ꯑꯣꯏꯔꯗꯤ ꯃꯊꯪ ꯁꯦꯝꯖꯔꯛꯀꯦ ꯑꯗꯨꯒ ꯀꯣꯟꯅ ꯎꯠꯆꯔꯛꯀꯦ ꯃꯌꯥꯝ ꯁꯦꯝꯕ ꯂꯣꯏꯖꯔꯦ ꯍꯧꯖꯤꯛ ꯍꯣꯔꯦꯟ ꯑꯃꯨꯛ ꯑꯩ ꯇꯥꯎꯊꯣꯛꯑꯒ ꯑꯃꯨꯛ ꯎꯠꯆꯔꯛꯑꯒꯦ ꯃꯌꯥꯝꯗꯨ ꯐꯖꯔꯕ ꯌꯦꯡꯉꯨ ꯃꯌꯥꯝꯗꯨ ꯁꯦꯞꯁꯦ ꯃꯌꯥꯝ ꯊꯥꯎ ꯁꯥꯔꯦ ꯑꯩ ꯍꯧꯖꯤꯛ ꯁꯃꯣꯁꯥ ꯊꯥꯗꯕ ꯍꯧꯖꯔꯒꯦ ꯃꯌꯥꯝ ꯊꯥꯎꯁꯦ ꯌꯥꯝꯅꯗꯤ ꯍꯥꯞꯆꯗꯔꯦ ꯃꯌꯥꯝ ꯀꯩꯒꯤꯅꯣ ꯍꯥꯏꯕꯗ ꯁꯤ ꯂꯦꯝꯃꯒ ꯑꯃꯨꯛ ꯊꯝꯕꯗꯨ ꯃꯌꯥꯝ ꯑꯗꯨꯒꯤ ꯑꯔꯦꯝꯕꯗ ꯆꯥꯕ ꯐꯠꯇꯦ ꯑꯗꯨꯅ ꯂꯦꯝꯍꯟꯕꯗꯨ ꯄꯥꯝꯃꯨꯕ ꯃꯌꯥꯝ ꯀꯣ ꯑꯗꯨꯅ ꯀꯣꯟꯅꯗ꯭ꯔꯀꯥꯟꯗ ꯑꯗꯨꯝ ꯇꯞꯅ ꯈꯔ ꯍꯩꯖꯤꯟꯖꯒꯦ ꯃꯌꯥꯝ ꯉꯥꯏꯍꯥꯛ ꯇꯥꯎꯊꯣꯛꯆꯈꯤꯒꯦ ꯃꯌꯥꯝ ꯑꯗꯨꯒ ꯑꯩꯈꯣꯏꯒꯤ ꯊꯥꯎꯁꯦ ꯌꯥꯝꯅ ꯁꯥꯔꯒ ꯍꯥꯞꯄꯗꯤ ꯃꯌꯥꯝ ꯈꯤꯇꯪ ꯍꯥꯎꯕ ꯋꯥꯠꯀꯅꯤ ꯑꯗꯨꯗꯨꯅ ꯃꯌꯥꯝ ꯑꯩꯈꯣꯏꯒꯤ ꯀꯩ ꯍꯥꯏꯇꯥꯔꯦ ꯈꯔ ꯊꯥꯎꯁꯦ ꯌꯥꯝꯁꯨ ꯁꯥꯗꯕꯤ ꯃꯌꯥꯏ ꯑꯣꯏꯔꯞ ꯇꯧꯕꯗ ꯊꯥꯗꯕꯁꯤꯅ ꯃꯅꯨꯡꯁꯨ ꯑꯩꯈꯣꯏꯒꯤ ꯆꯪꯉꯒ ꯐꯖꯅ ꯃꯨꯟꯒꯅꯤ ꯃꯌꯥꯝ ꯑꯗꯨꯒ ꯃꯩꯁꯨ ꯀꯟꯅ ꯂꯩꯈꯠꯄ ꯌꯥꯗꯦꯀꯣ ꯃꯌꯥꯝ ꯇꯞꯅ ꯇꯧꯔꯒ ꯃꯅꯨꯡ ꯊꯤꯠꯅ ꯃꯨꯟꯅꯕ ꯑꯗꯨꯒꯤꯗꯃꯛꯇꯅꯤ ꯃꯌꯥꯝ ꯀꯣ ꯃꯊꯪꯗ ꯎꯠꯆꯔꯒꯦ ꯃꯌꯥꯝ ꯃꯨꯟꯖꯔꯛꯑꯦ ꯇꯨ ꯍꯥꯎꯔꯗ꯭ꯔꯦ ꯌꯦꯡꯉꯨꯀꯣ ꯃꯌꯥꯝꯗꯨ ꯁꯤ ꯑꯃꯨꯛ ꯂꯧꯈꯠꯆꯒꯦ ꯑꯗꯨꯒ ꯃꯊꯪ ꯑꯃꯨꯛ ꯊꯥꯗꯖꯔꯒꯦ ꯁꯤꯗꯩꯗꯤ ꯃꯊꯪ ꯇꯧꯔꯒ ꯑꯩ ꯄꯨꯟꯅ ꯂꯣꯏꯔꯒ ꯄꯨꯟꯅ ꯎꯞꯆꯔꯒꯦ ꯃꯌꯥꯝ ꯀꯣꯊꯖꯔꯦ ꯑꯗꯨꯒ ꯃꯊꯪ ꯑꯃꯨꯛ ꯇꯥꯎꯏ ꯑꯗꯨꯒ ꯑꯃꯨꯛ ꯑꯩ ꯎꯞꯆꯔꯛꯀꯦꯀꯣ ꯃꯌꯥꯝꯗꯨ ꯈꯔ ꯑꯃꯨꯛ ꯊꯥꯗꯖꯔꯦ ꯇꯞꯅ ꯁꯨꯃꯥꯏꯅ ꯑꯣꯠꯄꯤꯒꯗꯕꯅꯤꯀꯣ ꯃꯌꯥꯝ ꯒꯣꯗ꯭ꯔꯣ ꯈꯔ ꯑꯣꯠꯈꯥꯏꯕꯗꯤ ꯌꯥꯔꯣꯏꯀꯣ ꯃꯌꯥꯝ ꯁꯨꯃꯥꯏꯅ ꯇꯞꯅ ꯑꯣꯠꯀꯗꯕꯅꯤꯀꯣ ꯉꯥꯏꯍꯥꯛ ꯂꯩꯇ ꯑꯗꯨꯝ ꯑꯣꯠꯀꯗꯕꯅꯤ ꯁꯨꯃꯥꯏꯅ ꯃꯩꯁꯨ ꯌꯥꯝ ꯀꯟꯅ ꯂꯩꯈꯠꯇꯕꯅꯤ ꯃꯌꯥꯝ ꯈꯤꯇꯪꯗ ꯁꯨꯃꯥꯏꯅ ꯂꯩꯈꯠꯂꯒ ꯇꯧꯒꯗꯕꯅꯤ ꯃꯊꯪꯗ ꯑꯃꯨꯛ ꯅꯝꯖꯔꯛꯀꯦ ꯃꯌꯥꯝ ꯍꯧꯖꯤꯛꯇꯨ ꯄꯨꯡꯂꯣꯏ ꯂꯣꯏꯖꯔꯦ ꯃꯌꯥꯝꯁꯨ ꯑꯩꯅ ꯍꯧꯔꯤꯕ ꯏꯁꯇꯥꯏꯜꯁꯤꯗ ꯑꯝꯇ ꯌꯦꯡꯉꯣ ꯍꯧꯔꯒ ꯆꯥꯕꯤꯌꯣ ꯍꯥꯎꯕꯅꯦ ꯃꯌꯥꯝ ꯑꯗꯨꯅ ꯃꯇꯥꯡ ꯁ꯭ꯋꯥꯏꯗ ꯂꯣꯏꯁꯤꯟꯖꯔꯒꯦ ꯃꯌꯥꯝ ꯍꯥꯎꯅꯤ ꯍꯥꯎꯔꯣꯏ ꯍꯥꯏꯕꯗꯣ ꯀꯃꯦꯟꯗ ꯍꯥꯏꯕꯤꯔꯛꯑꯣ ꯃꯌꯥꯝ ꯉꯁꯤꯒꯤꯗꯤ ꯂꯣꯏꯁꯤꯟꯖꯔꯦ ꯃꯊꯪꯗ ꯑꯃꯨꯛ ꯍꯥꯞꯆꯔꯛꯑꯒꯦ